Sugiyarada. ꯀꯩꯅꯣꯅꯦ ꯂꯥꯏꯁꯤ ꯑꯍꯨꯝ ꯃꯈꯩ ꯂꯥꯛꯂꯧꯀꯤ ꯃꯥꯏꯀꯩꯗꯒꯤꯅꯦ ꯑꯩꯈꯣꯏꯅ ꯂꯥꯏꯁꯤꯅ ꯆꯍꯤꯒꯤ ꯑꯅꯤꯔꯛ ꯁꯨꯕ ꯄꯨꯡꯁꯤꯅ ꯃꯔꯤ ꯂꯩꯅꯅ ꯃꯅꯤꯄꯨꯔꯒꯤ ꯇꯣꯉꯥꯟ ꯇꯣꯉꯥꯟꯕ ꯁ꯭ꯀꯨꯜꯁꯤꯗ ꯂꯩꯕ ꯍꯥꯏꯌꯔ ꯁꯦꯀꯦꯟꯗꯔꯤ ꯑꯃꯗꯤ ꯍꯥꯏ ꯁ꯭ꯀꯨꯜꯗ ꯂꯩꯔꯤꯕ ꯀ꯭ꯂꯥꯁ 10 ꯑꯃꯗꯤ 11 ꯂꯧꯔꯤꯕ 9 ꯂꯧꯔꯤꯕ ꯀꯥꯡꯕꯨꯁꯤꯗ ꯂꯨꯞꯀꯤ ꯃꯥꯏꯀꯩꯗꯒꯤ ꯊꯥꯡ ꯇꯥ ꯄꯨꯛꯅꯤꯡ ꯊꯧꯒꯠꯄꯒ ꯑꯣꯏꯅ ꯑꯩꯈꯣꯏꯅ ꯃꯇꯦꯡ ꯄꯥꯡꯖꯕꯅꯤ ꯃꯁꯤꯒꯤ ꯑꯣꯏꯅꯗꯤ ꯃꯁꯤꯒꯤ ꯂꯣꯏꯅꯅ ꯐꯥꯎꯟꯗꯦꯁꯟ ꯗꯦꯁꯤꯅ ꯂꯥꯛꯂꯤꯕ ꯑꯥꯒꯁꯀꯤ ꯇꯥꯡ 7ꯗ ꯄꯥꯡꯊꯣꯛꯆꯒꯅꯤ ꯃꯇꯨꯡꯗ ꯅꯝꯕꯣꯜꯗꯒꯤ ꯃꯁꯤꯒꯤ ꯑꯃꯨꯛ ꯄꯥꯡꯂꯣꯏꯗꯅ ꯑꯩꯈꯣꯏꯅ ꯄꯦꯟꯇꯤꯡ ꯀꯝꯄꯤꯇꯤꯁꯟ ꯑꯃ ꯃꯁꯤ ꯌꯧꯔꯝꯃꯒꯅꯤ ꯈꯜꯂꯤ ꯗꯦꯠ 5ꯁꯤꯗ ꯀ꯭ꯂꯥꯁ 3ꯗꯒꯤ 5 ꯐꯥꯎꯕ ꯑꯃ ꯑꯗꯒꯤ 6ꯗꯒꯤꯅ 9 ꯐꯥꯎꯕ ꯑꯃ 10ꯗꯒꯤꯅ 12 ꯐꯥꯎꯕ ꯑꯃ ꯑꯩꯈꯣꯏ ꯄꯦꯟꯇꯤꯡ ꯀꯝꯄꯤꯇꯤꯁꯟ ꯁꯤꯜꯂꯤ ꯑꯗꯨꯃꯥꯏꯅ ꯇꯧꯗꯅ ꯑꯩꯈꯣꯏꯅ ꯆꯍꯤ ꯑꯅꯤꯔꯛ ꯁꯨꯕꯒꯤ ꯑꯣꯏꯅ ꯐꯥꯎꯟꯗꯦꯁꯟ ꯗꯦꯒ ꯃꯔꯤ ꯂꯩꯅꯅ ꯁ꯭ꯀꯨꯜꯁꯤꯗꯁꯨ ꯑꯩꯈꯣꯏꯅ ꯊꯥꯡ ꯇꯥ ꯂꯧꯔꯤꯕ ꯁꯥꯇ꯭ꯔꯁꯤꯡꯁꯦ ꯄꯨꯛꯅꯤꯡ ꯊꯧꯒꯠꯄ ꯑꯣꯏꯅ ꯍꯌꯦꯡ ꯇꯨꯡꯗꯁꯨ ꯊꯥꯡ ꯇꯥ ꯆꯥꯎꯈꯠꯂꯛꯄꯗ ꯃꯇꯦꯡ ꯄꯥꯡꯕ ꯑꯣꯏꯁꯅꯨ ꯍꯥꯏꯕꯒꯤ ꯋꯥꯈꯜꯂꯣꯟꯗ ꯑꯩꯈꯣꯏꯅ ꯊꯥꯡ ꯇꯥꯁꯤ ꯄꯨꯟꯅ ꯌꯣꯛꯈꯠꯃꯤꯟꯅꯁꯤ ꯍꯥꯏꯕꯅ ꯄꯂꯥꯎꯕꯗꯨꯅ ꯆꯪꯁꯤꯜꯂꯤꯕ ꯄꯥꯟꯗꯝꯁꯦ ꯄꯨꯟꯅ ꯑꯩꯈꯣꯏꯅ ꯁꯨꯝ ꯌꯥꯝꯗꯅ ꯃꯥꯏ ꯄꯥꯛꯍꯟꯁꯤ ꯍꯥꯏꯕꯒꯤ ꯋꯥꯈꯜꯂꯣꯟꯗ ꯂꯥꯛꯆꯔꯤꯁꯦ ꯃꯁꯤꯗ ꯌꯥꯝꯁꯨ ꯌꯥꯝꯅꯁꯨ ꯑꯩꯈꯣꯏꯅ ꯑꯉꯝꯕ ꯈꯇꯪ ꯑꯩꯈꯣꯏꯒꯤ ꯗꯦꯁꯇ ꯊꯥꯡ ꯇꯥꯕꯨ ꯅꯨꯡꯁꯤꯕ ꯂꯣꯏꯅꯅ Camera luôn rồi. ꯇꯟꯖꯥ ꯌꯦꯡꯉꯒ ꯑꯩꯈꯣꯏ ꯃꯇꯦꯡ ꯄꯥꯡꯅꯕꯒꯤ ꯇꯟꯖꯥꯗꯣ ꯃꯅꯨꯡꯗ ꯑꯗꯨꯃꯛ ꯂꯦꯞꯇꯅ ꯂꯩ ꯍꯥꯏꯕꯁꯤ Sa cái lính bữa ꯁꯥ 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 ꯄꯨꯂꯞ ꯀꯥꯞꯄꯗꯤ ꯁꯥ mà bro. Cặp này.